ꯑꯍꯥꯟꯕꯗ ꯃꯔꯨꯑꯣꯏꯕ ꯄꯥꯎ꯫ ꯌꯨꯝꯗꯒꯤ ꯍꯦꯟꯕ ꯀꯔꯤꯁꯨ ꯂꯩꯇꯦ, ꯑꯗꯨꯕꯨ ꯃꯇꯤꯛ ꯆꯥꯕ ꯁꯦꯀ꯭ꯌꯨꯔꯤꯇꯤ ꯄꯤꯗ꯭ꯔꯤꯕ ꯃꯈꯩ ꯔꯤꯂꯤꯐ ꯀꯦꯝꯞꯇꯒꯤ ꯍꯟꯕ ꯉꯝꯂꯣꯏ ꯍꯥꯏꯅ IDP Sorokhaibam ꯑꯔꯄꯅꯥꯅ ꯐꯣꯡꯗꯣꯔꯛꯂꯤ꯫ ꯑꯃꯗꯤ ꯂꯤꯂꯣꯡ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA MD Abdul ꯅꯁꯤꯔꯒꯤ ꯃꯤꯠꯌꯦꯡ ꯃꯈꯥꯗ ꯍꯟꯗꯛ ꯃꯣꯔꯦꯗ ꯌꯨꯝ 11 ꯃꯩꯅ ꯆꯥꯛꯈꯤꯕꯅ ꯑꯋꯥꯕ ꯇꯥꯔꯕꯁꯤꯡ, ꯂꯣꯏꯅꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯩꯔꯤꯕ IDPꯁꯤꯡꯗ ꯃꯅꯤꯄꯨꯔꯤ ꯃꯨꯁꯂꯤꯝ ꯀꯥꯎꯟꯁꯤꯜ ꯃꯣꯔꯦ, MMCMꯒ ꯈꯨꯠꯁꯝꯅꯗꯨꯅ ꯇꯦꯡꯕꯥꯡꯈ꯭ꯔꯦ꯫ ꯃꯌꯥꯝꯕꯨ ꯈꯨꯔꯨꯝꯖꯔꯤ꯫ ꯅꯣꯔꯊ ꯏꯁ꯭ꯠ ꯋꯤꯟꯗꯣ TVꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯁꯨꯔꯕꯂꯥ ꯃꯥꯏꯔꯦꯝꯕꯝꯅ ꯇꯔꯥꯝꯅ ꯑꯣꯛꯆꯔꯤ꯫ ꯍꯧꯖꯤꯛ ꯃꯤꯌꯥꯝꯗ ꯄꯥꯎ ꯃꯆꯥ ꯈꯥꯏꯅ ꯄꯤꯖꯔꯤ꯫ ꯌꯨꯝꯗꯒꯤ ꯍꯦꯟꯕ ꯀꯔꯤꯁꯨ ꯂꯩꯇꯦ, ꯑꯗꯨꯕꯨ ꯃꯇꯤꯛ ꯆꯥꯕ ꯁꯦꯀ꯭ꯌꯨꯔꯤꯇꯤ ꯄꯤꯗ꯭ꯔꯤꯕ ꯃꯈꯩ ꯔꯤꯂꯤꯐ ꯀꯦꯝꯞꯇꯒꯤ ꯍꯟꯕ ꯉꯝꯂꯣꯏ ꯍꯥꯏꯅ IDP Sorokhaibam ꯑꯔꯄꯅꯥꯅ ꯐꯣꯡꯗꯣꯔꯛꯂꯤ꯫ ꯂꯥꯡꯒꯣꯜ ꯒꯦꯝ ꯚꯤꯂꯦꯖꯀꯤ ꯀ꯭ꯋꯥꯇꯔꯗ ꯍꯥꯡꯕ ꯔꯤꯂꯤꯐ ꯀꯦꯝꯞꯇ ꯂꯩꯔꯤꯕ IDPꯁꯤꯡ ꯊꯣꯛꯈꯤꯅꯕ ꯑꯣꯔꯗꯔ ꯊꯣꯛꯂꯛꯄꯒ ꯃꯔꯤ ꯂꯩꯅꯅ ꯔꯤꯂꯤꯐ ꯀꯦꯝꯞ ꯑꯗꯨꯗ ꯂꯩꯔꯤꯕ IDPꯁꯤꯡꯅ ꯍꯤꯔꯝ ꯑꯗꯨꯒ ꯃꯔꯤ ꯂꯩꯅꯅ ꯐꯝꯈꯤꯕ ꯄꯥꯎꯒꯤ ꯃꯤꯐꯝ ꯑꯃꯗ ꯃꯣꯔꯦꯗꯒꯤ ꯂꯥꯟꯖꯦꯟꯅꯔꯛꯇꯨꯅ ꯂꯩꯔꯤꯕ ꯑꯔꯄꯅꯥꯅ ꯃꯈꯥ ꯇꯥꯅ ꯄꯥꯎꯃꯤꯁꯤꯡꯗ ꯐꯣꯡꯗꯣꯔꯛꯄꯗ, ꯃꯁꯥꯒꯤ ꯌꯨꯝꯗꯒꯤ ꯍꯦꯟꯕ ꯀꯔꯤꯁꯨ ꯂꯩꯇꯦ, ꯑꯗꯨꯕꯨ ꯍꯧꯖꯤꯛ ꯐꯤꯕꯝ ꯆꯥꯗ꯭ꯔꯤꯉꯩ ꯃꯇꯥꯡ ꯑꯁꯤꯗ ꯃꯇꯤꯛ ꯆꯥꯕ ꯁꯦꯀ꯭ꯌꯨꯔꯤꯇꯤ ꯄꯤꯕꯤꯗꯅ ꯍꯟꯈꯤꯅꯕ ꯑꯣꯔꯗꯔ ꯊꯣꯛꯂꯛꯄ ꯊꯃꯣꯏ ꯁꯣꯛꯅ ꯅꯨꯡꯉꯥꯏꯇꯦ꯫ IDPꯁꯤꯡꯒꯤ ꯁꯥꯐꯅꯕ ꯍꯣꯠꯅꯕꯤꯒꯗ꯭ꯔꯥ ꯍꯥꯏꯔꯒ ꯍꯦꯟꯅ ꯑꯋꯥꯕ ꯄꯤꯔꯦ꯫ ꯃꯇꯤꯛ ꯆꯥꯕ ꯁꯦꯀ꯭ꯌꯨꯔꯤꯇꯤ ꯄꯤꯗ꯭ꯔꯤꯕ ꯐꯥꯎꯕ ꯔꯤꯂꯤꯐ ꯀꯦꯝꯞꯇꯒꯤ ꯍꯟꯕ ꯉꯝꯂꯣꯏ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯑꯩꯈꯣꯏꯁꯦ ꯍꯧꯖꯤꯛ ꯂꯥꯟꯖꯦꯜꯂꯒ ꯌꯥꯝ ꯊꯤꯅ ꯋꯥꯅ ꯂꯩꯔꯤꯉꯩꯒꯤ ꯇꯥꯟꯖꯥꯁꯤꯗ ꯑꯩꯈꯣꯏꯒꯤ ꯂꯥꯡꯒꯣꯜ ꯒꯦꯝ ꯚꯤꯂꯦꯖꯇ ꯂꯩꯕ ꯀ꯭ꯋꯥꯇꯔꯗ ꯑꯩꯈꯣꯏꯁꯦ ꯂꯩꯖꯕꯅꯤ꯫ ꯁꯔꯀꯥꯔꯒꯤ ꯀ꯭ꯋꯥꯇꯔꯁꯤꯗ ꯍꯧꯖꯤꯛ ꯆꯦ ꯑꯃ ꯊꯣꯛꯆꯜꯂꯛꯑꯦ, ꯑꯩꯈꯣꯏ ꯊꯣꯛꯈ꯭ꯔꯣ ꯍꯥꯏꯕꯒꯤ꯫ ꯁꯤꯒꯤ ꯊꯣꯛꯈ꯭ꯔꯣ ꯍꯥꯏꯕꯒꯤ ꯆꯦꯁꯦ ꯊꯣꯛꯂꯛꯄꯁꯤꯗ ꯑꯩꯈꯣꯏ ꯌꯥꯝ ꯊꯤꯅ ꯅꯨꯡꯉꯥꯏꯖꯗꯦ꯫ ꯑꯩꯈꯣꯏ ꯌꯨꯝꯗ, ꯑꯩꯈꯣꯏ ꯌꯨꯝꯃꯨꯛ ꯍꯦꯟꯕ ꯀꯗꯥꯏꯗ ꯂꯩꯒꯦ? ꯑꯩꯈꯣꯏ ꯌꯨꯝꯗ ꯌꯥꯝ ꯊꯤꯅ ꯂꯩꯖꯅꯤꯡꯉꯤ꯫ ꯁꯤꯗ ꯂꯩꯁꯦ ꯅꯨꯡꯉꯥꯏꯕ ꯅꯠꯇꯦ꯫ ꯑꯩꯈꯣꯏ ꯌꯥꯝ ꯊꯤꯅ ꯊꯃꯣꯏ ꯁꯣꯛꯅ ꯂꯩꯔꯤꯉꯩꯒꯤ ꯇꯥꯏꯃꯤꯡꯁꯤꯗ ꯑꯩꯈꯣꯏꯕꯨ ꯆꯠꯈ꯭ꯔꯣꯅ ꯍꯥꯏꯕꯤꯕꯁꯦ, ꯁꯤꯒꯤꯁꯦ ꯑꯩꯈꯣꯏ ꯊꯃꯣꯏ ꯁꯣꯛꯅ ꯅꯨꯡꯉꯥꯏꯖꯗꯦ꯫ ꯑꯗꯨꯅ ꯑꯩꯈꯣꯏ ꯀꯩꯒꯨꯝꯕ ꯆꯠꯈ꯭ꯔꯣ ꯍꯥꯏꯕ ꯇꯥꯔꯒꯗꯤ ꯑꯩꯈꯣꯏ ꯁꯦꯀ꯭ꯌꯨꯔꯤꯇꯤ ꯃꯇꯤꯛ ꯆꯥꯅ ꯄꯤꯕꯤꯔꯒ ꯑꯩꯈꯣꯏ ꯃꯐꯝꯗ ꯍꯟꯖꯟꯗ꯭ꯔꯤ ꯐꯥꯎꯕ ꯑꯩꯈꯣꯏꯗꯤ ꯁꯤ ꯁꯨꯛꯊꯥ ꯊꯥꯗꯣꯔꯣꯏꯅ, ꯃꯐꯝꯁꯤ ꯊꯥꯗꯣꯔꯣꯏꯅ ꯑꯩꯈꯣꯏ ꯂꯦꯞꯆꯔꯦ꯫ ꯑꯗꯨꯅ ꯍꯧꯖꯤꯛ ꯇꯧꯔꯛꯏꯕ ꯊꯕꯛꯁꯦ ꯁꯔꯀꯥꯔꯅ ꯈꯤꯇꯪ ꯃꯤꯠꯌꯦꯡ ꯆꯪꯁꯤꯟꯕꯤꯔꯒ ꯑꯩꯈꯣꯏꯗ ꯅꯨꯡꯁꯤꯕꯤꯕꯒꯤ ꯃꯤꯠꯌꯦꯡꯗꯤ ꯂꯥꯏꯔꯗꯅ ꯁꯨꯃꯥꯏꯅ ꯑꯣꯏꯅ ꯊꯣꯛꯂꯛꯄꯁꯦ ꯌꯥꯝ ꯊꯤꯅ ꯑꯩꯈꯣꯏ ꯅꯨꯡꯉꯥꯏꯖꯗꯦ ꯍꯥꯏꯔꯒ ꯊꯝꯖꯒꯦ꯫ ꯂꯤꯂꯣꯡ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA MD Abdul ꯅꯁꯤꯔꯒꯤ ꯃꯤꯠꯌꯦꯡ ꯃꯈꯥꯗ ꯍꯟꯗꯛ ꯃꯣꯔꯦꯗ ꯌꯨꯝ 11 ꯃꯩꯅ ꯆꯥꯛꯈꯤꯕꯅ ꯑꯋꯥꯕ ꯇꯥꯔꯕꯁꯤꯡ ꯂꯣꯏꯅꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯩꯔꯤꯕ IDPꯁꯤꯡꯗ ꯃꯅꯤꯄꯨꯔꯤ ꯃꯨꯁꯂꯤꯝ ꯀꯥꯎꯟꯁꯤꯜ ꯃꯣꯔꯦ, MMCMꯒ ꯈꯨꯠꯁꯝꯅꯗꯨꯅ ꯇꯦꯡꯕꯥꯡꯈ꯭ꯔꯦ꯫ ꯁꯣꯔꯠ ꯁꯔꯀ꯭ꯌꯨꯠꯇꯒꯤ ꯌꯨꯝ 11 ꯃꯩꯅ ꯇꯨꯝꯅ ꯆꯥꯛꯈꯤꯕꯗꯒꯤ ꯃꯤꯑꯣꯏ 90ꯔꯣꯝ ꯑꯋꯥꯕ ꯃꯥꯌꯣꯛꯅꯗꯨꯅ ꯔꯤꯂꯤꯐ ꯀꯦꯝꯞꯇ ꯂꯩꯔꯤꯕꯁꯤꯡ ꯑꯃꯗꯤ ꯔꯤꯂꯤꯐ ꯀꯦꯝꯞꯁꯤꯡꯗ ꯂꯩꯔꯤꯕ IDPꯁꯤꯡꯗ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯂꯣꯏꯅꯅ ꯁꯦꯜ ꯑꯣꯏꯅ ꯂꯨꯄꯥ ꯂꯥꯈ 1 ꯍꯦꯟꯕꯒꯤ ꯁꯦꯟꯐꯝ ꯌꯥꯎꯅ ꯇꯦꯡꯕꯥꯡꯈꯤ꯫ MMCMꯒꯤ ꯃꯤꯍꯨꯠꯁꯤꯡ ꯑꯗꯨꯒ ꯑꯋꯥꯕ ꯇꯥꯔꯕ ꯀꯥꯡꯕꯨꯁꯤꯡꯒ ꯍꯛꯊꯦꯡꯅꯅ ꯎꯅꯈꯤ ꯑꯃꯗꯤ ꯃꯈꯥ ꯇꯥꯅꯁꯨ ꯃꯈꯣꯏꯒꯤ ꯑꯋꯥꯠꯄꯁꯤꯡ ꯇꯦꯡꯕꯥꯡꯈꯤꯒꯅꯤ ꯍꯥꯏꯕꯒꯤ ꯊꯥꯖꯕ ꯄꯤꯈꯤ꯫ ꯂꯣꯏꯅꯅ MMCMꯒꯤ ꯃꯥꯏꯀꯩꯗꯒꯤ MLA ꯅꯁꯤꯔꯅ ꯑꯋꯥꯕ ꯇꯥꯔꯕꯁꯤꯡꯒꯤꯗꯃꯛ ꯍꯣꯠꯅꯕꯤꯔꯤꯕꯁꯤꯡꯕꯨ ꯊꯥꯒꯠꯄ ꯐꯣꯡꯗꯣꯛꯈꯤ꯫ ꯑꯕꯗꯨꯜ ꯅꯁꯤꯔꯒꯤ ꯑꯩꯈꯣꯏꯒꯤ ꯃꯍꯥꯛꯀꯤ ꯇꯤꯝ ꯍꯥꯏꯕ ꯇꯥꯔꯦ, ꯑꯩꯈꯣꯏ ꯂꯥꯛꯆꯔꯤꯕꯁꯤ ꯃꯍꯥꯛꯅ ꯍꯥꯏꯔꯤꯕ ꯇꯥꯡ 25ꯗ ꯊꯣꯛꯈꯤꯕ ꯂꯥꯏꯕꯛ ꯊꯤꯕ ꯃꯩ ꯆꯥꯛꯄꯒꯤ ꯊꯧꯗꯣꯛ ꯑꯁꯤꯗ ꯍꯦꯛ ꯃꯥꯅ ꯄꯥꯎ ꯐꯪꯕ ꯊꯃꯣꯏ ꯁꯣꯛꯄ ꯋꯥꯐꯝ ꯊꯝꯕꯒ ꯂꯣꯏꯅꯅ ꯏꯃꯤꯗꯤꯌꯦꯠ ꯔꯤꯂꯤꯐꯀꯤꯗꯃꯛꯇ ꯑꯩꯈꯣꯏꯗ ꯃꯇꯦꯡ ꯈꯔ ꯄꯤꯕꯤꯔꯨꯅꯕ ꯑꯩꯈꯣꯏꯁꯨ ꯊꯥꯖꯔꯛꯄꯅꯤ꯫ ꯍꯥꯏꯔꯤꯕ ꯏꯃꯤꯗꯤꯌꯦꯠ ꯔꯤꯂꯤꯐ ꯑꯗꯨꯗꯤ ꯑꯩꯈꯣꯏꯅ 1 ꯂꯥꯈꯀꯤ ꯁꯦꯟꯐꯝ ꯑꯃ ꯄꯨꯖꯔꯛꯏ, ꯑꯗꯨꯒ ꯑꯇꯣꯞ ꯑꯇꯣꯞꯄ ꯍꯧꯖꯤꯛ ꯍꯧꯖꯤꯛ ꯏꯁꯦꯟꯁꯤꯌꯦꯜ ꯀꯣꯃꯣꯗꯤꯇꯤ ꯑꯣꯏꯕ ꯈꯔ ꯑꯃꯒ ꯄꯨꯖꯔꯛꯏ꯫ ꯁꯤ ꯃꯉꯥꯏꯔꯦ꯫ ꯑꯗꯨꯒ ꯑꯩꯈꯣꯏꯅ ꯍꯧꯖꯤꯛ ꯍꯟꯈ꯭ꯔꯕ ꯃꯇꯨꯡꯗ ꯑꯩꯈꯣꯏꯒꯤ ꯍꯧꯖꯤꯛ ꯃꯐꯝꯁꯤꯡ ꯌꯦꯡꯁꯤꯟꯖꯔꯨꯕ ꯃꯇꯝꯗ ꯌꯥꯝ ꯗꯔꯀꯥꯔ ꯂꯩꯕ ꯄꯣꯠ ꯆꯩ ꯃꯌꯥꯝ ꯑꯃ ꯑꯩꯈꯣꯏꯅ ꯎꯖꯩ꯫ ꯑꯗꯨ ꯃꯈꯩꯗꯣ ꯑꯩꯈꯣꯏꯅ ꯑꯣꯅꯔꯦꯕꯜ MLAꯗꯁꯨ ꯍꯪꯒꯠꯂꯒ ꯑꯍꯦꯟꯕ ꯑꯩꯈꯣꯏꯅ ꯍꯟꯈ꯭ꯔꯕ ꯃꯇꯨꯡꯗ ꯃꯍꯥꯛꯉꯣꯟꯗ ꯍꯥꯏꯖꯔꯕ ꯃꯇꯨꯡꯗ ꯑꯩꯈꯣꯏꯗ ꯇꯧꯍꯟꯅꯕ ꯇꯧꯖꯒꯦ ꯍꯥꯏꯕꯁꯤ ꯊꯝꯖꯒꯦ꯫ ꯖꯤꯔꯤꯕꯥꯝ ꯗꯤꯁꯇ꯭ꯔꯤꯛ ꯄꯨꯂꯤꯁꯀꯤ WSI ꯐꯨꯔꯤꯠ ꯁꯥꯕꯝ ꯔꯣꯃꯤꯕꯂꯥ ꯗꯦꯕꯤꯗ ꯏꯟꯚꯦꯁꯇꯤꯒꯦꯁꯟ ꯅꯤꯡꯊꯤꯅ ꯇꯧꯕꯒꯤꯗꯃꯛ ꯀꯦꯟꯗ꯭ꯔꯤꯌ ꯒ꯭ꯔꯤꯍ ꯃꯟꯇ꯭ꯔꯤ ꯗꯁꯛꯇ ꯄꯗꯛ 2025 ꯄꯤꯅꯕ ꯂꯥꯎꯊꯣꯛꯈ꯭ꯔꯦ꯫ ꯍꯥꯏꯔꯤꯕ ꯑꯦꯋꯥꯔꯗ ꯑꯁꯤ ꯃꯍꯥꯛꯅ ꯖꯤꯔꯤꯕꯥꯝ ꯗꯤꯁꯇ꯭ꯔꯤꯛꯀꯤ ꯁꯣꯅꯥꯄꯨꯔꯗ ꯆꯍꯤ 22 ꯈꯛꯇ ꯉꯥꯏꯔꯤꯕ ꯃꯤꯌꯥꯝꯒ ꯃꯤꯃꯥꯟꯅꯗ꯭ꯔꯕꯤ ꯑꯃꯗ ꯔꯦꯞ ꯇꯧꯈꯤꯕꯒꯤ ꯀꯦꯁꯄꯨ ꯅꯤꯡꯊꯤꯅ ꯏꯟꯚꯦꯁꯇꯤꯒꯦꯁꯟ ꯇꯧꯗꯨꯅ ꯑꯆꯨꯝꯕ ꯄꯨꯊꯣꯛꯄꯒꯤꯗꯃꯛꯇ ꯃꯍꯥꯛꯄꯨ ꯑꯦꯋꯥꯔꯗ ꯑꯁꯤ ꯄꯤꯅꯕ ꯂꯥꯎꯊꯣꯛꯈꯤꯕꯅꯤ꯫ ꯎꯆꯤꯋꯥ ꯁ꯭ꯇꯨꯗꯦꯟꯠ ꯋꯦꯜꯐꯤꯌꯔ ꯀ꯭ꯂꯕ, ꯇꯦꯡꯕꯥꯡ ꯃꯄꯨ BLF, ꯁꯦꯕꯥ ꯚꯥꯔꯇꯤ ꯃꯅꯤꯄꯨꯔ ꯑꯃꯁꯨꯡ ꯅꯦꯁꯅꯦꯜ ꯃꯦꯗꯤꯀꯣꯁ ꯑꯣꯔꯒꯅꯥꯏꯖꯦꯁꯟ ꯃꯅꯤꯄꯨꯔꯒ ꯄꯨꯟꯅ ꯈꯨꯠꯁꯝꯅꯔꯒ ꯅꯣꯡꯃꯒꯤ ꯑꯣꯏꯕ ꯙꯟꯚꯟꯇꯔꯤ ꯔꯊ ꯌꯥꯇ꯭ꯔꯥꯒꯤ ꯃꯅꯨꯡ ꯆꯟꯅ ꯐ꯭ꯔꯤ ꯃꯦꯗꯤꯀꯦꯜ ꯀꯦꯝꯞ ꯑꯃ ꯄꯥꯡꯊꯣꯛꯈ꯭ꯔꯦ꯫ ꯎꯆꯤꯋꯥ ꯁ꯭ꯇꯨꯗꯦꯟꯠ ꯋꯦꯜꯐꯤꯌꯔ ꯀ꯭ꯂꯕꯀꯤ ꯒ꯭ꯔꯥꯎꯟꯗ ꯄꯥꯡꯊꯣꯛꯈꯤꯕ ꯍꯥꯏꯔꯤꯕ ꯀꯦꯝꯞ ꯑꯗꯨꯗ cardiologist, medicine, surgery, ENT, eye, orthopaedic, paediatric, gynaecology ꯑꯃꯁꯨꯡ ꯗꯦꯟꯇꯦꯜꯒꯤ ꯗꯣꯛꯇꯔꯁꯤꯡꯅ ꯃꯤꯑꯣꯏ 210 ꯔꯣꯝ ꯂꯥꯌꯦꯡꯕꯒ ꯂꯣꯏꯅꯅ ECG, haemoglobin, sugar free test ꯇꯧꯕ ꯑꯃꯗꯤ ꯍꯤꯗꯥꯛ ꯂꯥꯡꯊꯛꯁꯨ ꯂꯦꯝꯅ ꯄꯤꯈꯤ꯫ LPG gas LPG gas ꯀꯟꯖꯨꯃꯔꯁꯤꯡꯅ ꯃꯇꯧ ꯀꯔꯝꯅ ꯁꯤꯖꯤꯟꯅꯒꯗꯒꯦ ꯑꯃꯗꯤ ꯈꯨꯗꯣꯡꯊꯤꯒꯗꯕꯁꯤꯡꯗꯒꯤ ꯃꯇꯧ ꯀꯔꯝꯅ ꯆꯦꯛꯁꯤꯟ ꯊꯧꯔꯥꯡꯁꯤꯡ ꯂꯧꯈꯠꯀꯗꯒꯦ ꯍꯥꯏꯕꯒꯤ ꯃꯇꯥꯡꯗ ꯑꯦꯋꯦꯔꯅꯦꯁ ꯀꯝ ꯇ꯭ꯔꯦꯅꯤꯡ ꯄ꯭ꯔꯣꯒ꯭ꯔꯥꯝ ꯑꯃ ꯉꯁꯤ ꯁꯕꯜ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯏꯝꯐꯥꯜ ꯋꯦꯁ ꯗꯤꯁꯇ꯭ꯔꯤꯛꯀꯤ ꯐꯌꯦꯡ ꯒ꯭ꯔꯥꯝ ꯄꯟꯆꯥꯌꯠꯀꯤ ꯋꯥꯔꯗ ꯅꯝꯕꯔ 3 ꯑꯃꯁꯨꯡ ꯋꯥꯔꯗ ꯅꯝꯕꯔ 4ꯒꯤ ꯃꯦꯝꯕꯔ A ꯖꯤꯕꯟꯂꯇꯥ ꯑꯃꯗꯤ A ꯃꯦꯝꯆꯥ ꯗꯦꯕꯤ ꯑꯃꯁꯨꯡ ꯐꯌꯦꯡ ꯑꯄꯨꯟꯕ ꯃꯩꯔꯥ ꯄꯥꯏꯕꯤ ꯂꯨꯞꯅ AGC Manipur ꯁ꯭ꯇꯦꯠꯀ ꯈꯨꯠꯁꯝꯅꯗꯨꯅ ꯄꯥꯡꯊꯣꯛꯈꯤꯕ ꯑꯦꯋꯦꯔꯅꯦꯁ ꯄ꯭ꯔꯣꯒ꯭ꯔꯥꯝ ꯑꯗꯨꯗ ꯑꯣꯜ ꯒ꯭ꯌꯥꯁ ꯀꯦꯌꯔ AGC Manipur ꯁ꯭ꯇꯦꯠꯀꯤ ꯄ꯭ꯔꯣꯒ꯭ꯔꯥꯝ ꯃꯦꯅꯦꯖꯔ N ꯖꯣꯏ ꯁꯤꯡꯅ ꯆꯥꯛꯊꯣꯡ ꯒ꯭ꯌꯥꯁꯇꯒꯤ ꯊꯣꯛꯂꯛꯄ ꯃꯩꯍꯧ ꯂꯥꯡꯄꯣꯛꯁꯤꯡꯗꯒꯤ ꯃꯇꯧ ꯀꯔꯝꯅ ꯉꯥꯛꯊꯣꯛꯀꯗꯒꯦ ꯍꯥꯏꯕꯒꯤ ꯃꯇꯥꯡꯗ ꯁꯨꯒꯥꯏꯅ ꯇꯥꯛꯄꯤ ꯇꯝꯕꯤꯈꯤ꯫ ꯉꯁꯤꯒꯤ ꯑꯦꯋꯦꯔꯅꯦꯁ ꯄ꯭ꯔꯣꯒ꯭ꯔꯥꯝ ꯑꯗꯨꯗ AGC ꯃꯅꯤꯄꯨꯔꯒꯤ ꯐꯤꯜꯗ ꯑꯦꯁꯤꯁꯇꯦꯟꯠꯁꯨ ꯑꯣꯏꯔꯤꯕ ꯁꯛꯅꯥꯏꯔꯕ ꯑꯥꯔꯇꯤꯁ ꯍꯦꯄꯤ ꯔꯥꯖꯦꯟ ꯌꯥꯎꯅ ꯑꯇꯩ ꯑꯣꯐꯤꯁꯤꯌꯦꯜꯁꯤꯡ ꯑꯃꯗꯤ ꯂꯩꯀꯥꯏ ꯑꯗꯨꯒꯤ ꯑꯀꯣꯏꯕꯗ ꯂꯩꯕ ꯅꯨꯄꯤꯁꯤꯡꯅ ꯁꯔꯨꯛ ꯌꯥꯈꯤ꯫ Federation of Student Organisation Kangleipak Kakching ꯗꯤꯁꯇ꯭ꯔꯤꯛꯅ ꯁꯤꯟꯗꯨꯅ ꯗꯤꯁꯇ꯭ꯔꯤꯛ ꯂꯦꯚꯦꯜ ꯃꯦꯊꯃꯦꯇꯤꯛꯁ ꯀꯝꯄꯤꯇꯤꯁꯟ ꯑꯃ ꯄꯥꯡꯊꯣꯛꯈ꯭ꯔꯦ꯫ ꯀꯛꯆꯤꯡ ꯈꯨꯅꯧ ꯍꯥꯏ ꯁ꯭ꯀꯨꯜ ꯑꯃꯗꯤ ꯂꯥꯡꯃꯩꯗꯣꯡ ꯍꯥꯌꯔ ꯁꯦꯀꯦꯟꯗꯔꯤꯗ ꯄꯥꯡꯊꯣꯛꯈꯤꯕ ꯀꯝꯄꯤꯇꯤꯁꯟ ꯑꯗꯨꯗ ꯃꯍꯩꯔꯣꯏ 1000 ꯍꯦꯟꯕꯅ ꯁꯔꯨꯛ ꯌꯥꯈꯤ꯫ ꯐꯦꯁꯣꯛꯅ ꯃꯅꯤꯄꯨꯔꯒꯤ ꯇꯣꯉꯥꯟ ꯇꯣꯉꯥꯟꯕ ꯍꯤꯔꯝ ꯀꯌꯥꯗ ꯁꯣꯛꯊꯔꯛꯂꯤꯕꯁꯤꯡ ꯐꯒꯠꯅꯕ ꯃꯈꯥ ꯇꯥꯅ ꯍꯣꯠꯅꯈꯤꯒꯅꯤ ꯍꯥꯏꯅ ꯐꯣꯡꯗꯣꯛꯈꯤ꯫ ꯀꯛꯆꯤꯡ ꯗꯤꯁꯇ꯭ꯔꯤꯛ ꯀꯥꯎꯟꯁꯤꯜꯅ ꯁꯤꯟꯖꯗꯨꯅ ꯇꯨꯡꯒꯤ ꯃꯤꯔꯣꯜꯒꯤꯗꯃꯛ ꯍꯥꯏꯔꯤꯕ ꯊꯤꯝ ꯑꯁꯤꯗ ꯉꯁꯤ ꯑꯩꯈꯣꯏꯅ ꯏꯔꯝꯗꯝ ꯑꯁꯤꯗ ꯊꯦꯡꯅꯔꯤꯕ ꯑꯋꯥ ꯑꯅꯥ ꯃꯌꯥꯝ ꯃꯔꯛ ꯑꯁꯤꯗ ꯁꯥꯇ꯭ꯔꯗ ꯄꯤꯔꯛꯂꯤꯕ ꯑꯆꯧꯕ ꯁꯥꯐꯨ ꯑꯁꯤꯕꯨ ꯈꯔꯗꯪ ꯑꯣꯏꯔꯁꯨ ꯀꯟꯖꯅꯕ ꯍꯥꯏꯗꯨꯅ ꯑꯩꯈꯣꯏ ꯀꯛꯆꯤꯡ ꯗꯤꯁꯇ꯭ꯔꯤꯛ ꯀꯥꯎꯟꯁꯤꯜꯅ ꯁꯤꯟꯖꯔꯒ ꯉꯁꯤꯒꯤ ꯑꯁꯤꯒꯨꯝꯂꯕ ꯃꯦꯊꯃꯦꯇꯤꯛꯁ ꯀꯝꯄꯤꯇꯤꯁꯟ ꯑꯁꯤ ꯄꯥꯡꯊꯣꯛꯆꯕꯅꯤ꯫ ꯍꯥꯏꯔꯤꯕ ꯃꯦꯊꯃꯦꯇꯤꯛꯁ ꯀꯝꯄꯤꯇꯤꯁꯟ ꯑꯁꯤꯗ ꯑꯩꯈꯣꯏꯅ ꯁꯦꯟꯇꯔ ꯑꯅꯤꯈꯛ ꯄꯤꯖꯩ, ꯀꯛꯆꯤꯡ ꯈꯨꯅꯧ ꯃꯊꯛ ꯍꯥꯏ ꯁ꯭ꯀꯨꯜ ꯑꯃꯗꯤ ꯂꯥꯡꯃꯩꯗꯣꯡ ꯍꯥꯌꯔ ꯁꯦꯀꯦꯟꯗꯔꯤꯗ꯫ ꯍꯥꯏꯔꯤꯕ ꯁꯦꯟꯇꯔ ꯑꯅꯤꯁꯤꯗ ꯁꯥꯇ꯭ꯔ ꯑꯄꯨꯟꯕꯒꯤ ꯃꯁꯤꯡꯗ ꯑꯩꯈꯣꯏ 1008ꯅ ꯁꯔꯨꯛ ꯌꯥꯗꯨꯅ ꯉꯁꯤꯒꯤ ꯑꯩꯈꯣꯏꯒꯤ ꯃꯦꯊꯃꯦꯇꯤꯛꯁ ꯀꯝꯄꯤꯇꯤꯁꯟ ꯑꯁꯤ ꯃꯥꯏ ꯄꯥꯛꯅ ꯄꯥꯡꯊꯣꯛꯈꯤ꯫ ꯅꯍꯥꯁꯤꯡꯒꯤ ꯈꯣꯡꯊꯥꯡꯅ ꯁꯤꯟꯗꯨꯅ ꯀꯛꯆꯤꯡꯒꯤ ꯔꯤꯂꯤꯐ ꯀꯦꯝꯞꯇ ꯂꯩꯕ ꯅꯤꯉꯣꯜꯁꯤꯡꯕꯨ ꯆꯥꯛꯀꯧꯈ꯭ꯔꯦ꯫ ꯀꯛꯆꯤꯡ ꯋꯥꯏꯔꯤ ꯀꯣꯡꯒꯣꯏ ꯀꯝꯃꯨꯅꯤꯇꯤ ꯍꯣꯜꯗ ꯄꯥꯡꯊꯣꯛꯈꯤꯕ ꯅꯤꯉꯣꯜ ꯆꯥꯛꯀꯧꯕꯒꯤ ꯊꯧꯔꯝ ꯑꯗꯨꯗ ꯁꯣꯁꯤꯌꯦꯜ ꯋꯥꯔꯀꯔ ꯑꯃꯁꯨ ꯑꯣꯏꯔꯤꯕ ꯖꯝꯖꯝ ꯐꯥꯎꯟꯗꯦꯁꯟꯒꯤ ꯆꯦꯌꯔꯃꯦꯟ MD ꯑꯂꯥꯎꯗꯤꯟ ꯑꯦꯂꯥꯏꯁ ꯅꯅꯥꯎꯅ ꯁꯔꯨꯛ ꯌꯥꯗꯨꯅ ꯃꯔꯨꯑꯣꯏꯕ ꯊꯧꯗꯥꯡꯁꯤꯡ ꯂꯧꯈꯤ꯫ ꯊꯧꯔꯝ ꯑꯗꯨꯗ ꯄ꯭ꯔꯤꯌꯥꯗꯔꯁꯅꯤ ꯂꯥꯏꯁ꯭ꯔꯝ, MPS, Superintendent of Police, Kakching District, W ꯔꯅꯕꯇꯤ Devi, ꯄ꯭ꯔꯣꯄꯥꯏꯇ꯭ꯔꯦꯁ, Rana medicos, Ch Rina ꯎꯅꯥꯄꯜ, social activist, mister ꯑꯪꯁꯦꯝ ꯇꯣꯡꯇꯥꯡ, chairman, ꯀꯥꯡꯁꯤꯝ village authority, Naorem Joykumar ꯁꯤꯡ, ꯁꯣꯁꯤꯌꯦꯜ ꯋꯥꯔꯀꯔ, ꯃꯣꯏꯔꯥꯡꯊꯦꯝ ꯕ꯭ꯔꯣꯖꯦꯟ ꯁꯤꯡ, ꯄ꯭ꯔꯁꯤꯗꯦꯟꯠ, ꯑꯥꯏꯗꯤꯌꯦꯜ ꯌꯨꯊ ꯑꯦꯁꯣꯁꯤꯌꯦꯁꯟ ꯑꯃꯗꯤ ꯔꯕꯤ ꯃꯌꯥꯡꯂꯥꯡꯕꯝ, ꯄ꯭ꯔꯁꯤꯗꯦꯟꯠ, ꯅꯍꯥꯁꯤꯡꯒꯤ ꯈꯣꯡꯊꯥꯡꯁꯨ ꯁꯔꯨꯛ ꯌꯥꯈꯤ꯫ ꯅꯤꯉꯣꯜꯁꯤꯡꯕꯨ ꯆꯥꯛꯀꯧꯕꯒꯤ ꯑꯃꯗꯤ ꯅꯤꯉꯣꯜꯁꯤꯡꯅ ꯃꯧꯄ꯭ꯋꯥꯁꯤꯡꯒꯤ ꯄ꯭ꯔꯥꯊꯅꯥ ꯇꯧꯕꯒꯤ ꯊꯧꯔꯝ ꯑꯁꯤ ꯄꯥꯡꯊꯣꯛꯄꯗꯤ ꯄꯥꯡꯊꯣꯛꯅꯩ ꯍꯥꯏꯕꯕꯨ, IDPꯁꯤꯡꯅ ꯂꯩꯔꯤꯕ ꯃꯌꯥꯝ ꯑꯁꯤꯒꯤ ꯑꯋꯥꯕ ꯑꯁꯤꯒꯤ ꯃꯥꯌꯣꯛꯅꯔꯤꯕ ꯃꯌꯥꯝ ꯑꯁꯤꯒꯤ ꯈꯜꯂꯨꯕꯗ ꯃꯃꯣꯟ ꯅꯣꯛꯅ ꯄꯥꯡꯊꯣꯛꯄ ꯉꯝꯅꯗꯦ꯫ ꯑꯗꯨ ꯇꯁꯦꯡꯅꯃꯛꯇꯤ ꯍꯧꯖꯤꯛ ꯍꯧꯖꯤꯛ ꯑꯣꯏꯔꯤꯕ ꯁꯤꯆꯨꯋꯦꯁꯟꯁꯤꯗ ꯃꯅꯤꯄꯨꯔꯒꯤ IDPꯁꯤꯡꯅ ꯊꯦꯡꯅꯔꯤꯕ ꯑꯋꯥꯕꯁꯤꯡ ꯑꯁꯤꯗ ꯑꯩꯍꯥꯛ ꯍꯟꯗꯛꯀꯤ ꯑꯦꯛꯁꯤꯗꯦꯟ ꯇꯧꯗꯨꯅ ꯂꯩꯖꯕꯅꯤ꯫ ꯆꯍꯤ ꯈꯨꯗꯤꯡꯒꯤ ꯅꯤꯉꯣꯜ ꯆꯥꯛꯀꯧꯕꯁꯦ ꯑꯗꯨꯝ ꯌꯥꯎꯖꯩ꯫ ꯀꯩꯒꯨꯝꯕ ꯑꯉꯝꯕ ꯈꯔ ꯈꯨꯗꯣꯜ ꯃꯐꯝ ꯃꯐꯝꯗ ꯆꯠꯇꯅ ꯑꯗꯨꯝ ꯇꯧꯖꯩ꯫ ꯑꯗꯨꯃꯛ ꯑꯣꯏꯗꯨꯅꯁꯨ ꯑꯩꯍꯥꯛꯅ ꯀꯟꯅ ꯌꯥꯎꯅꯤꯡꯕꯗꯨꯅ ꯃꯔꯝ ꯑꯣꯏꯔꯒ ꯑꯩꯍꯥꯛ ꯉꯔꯥꯡ ꯅꯍꯥꯟ ꯀꯣꯜꯀꯇꯥꯗ ꯊꯥ ꯑꯃ ꯍꯣꯁꯄꯤꯇꯥꯂꯥꯏꯁ ꯇꯧꯔꯒ ꯂꯥꯛꯄꯅꯤ꯫ ꯗꯨꯋꯥꯗꯨ ꯂꯧꯕ ꯉꯝꯕ ꯑꯣꯏꯍꯟꯕꯤꯔꯁꯅꯨ ꯑꯃꯁꯨꯡ ꯑꯩꯈꯣꯏꯅꯁꯨ ꯅꯤꯉꯣꯜ ꯃꯈꯩꯒꯤꯗꯃꯛꯇ ꯉꯝꯖꯕ ꯈꯨꯗꯣꯜ ꯁꯥꯗꯣꯜ ꯉꯝꯖꯕ ꯈꯔ ꯇꯝꯖꯕ ꯉꯝꯕꯒꯤ ꯄꯥꯡꯒꯜ ꯊꯧꯅꯥ ꯄꯤꯅꯕꯤꯕ ꯃꯄꯨꯅ ꯄꯤꯅꯕꯤꯁꯅꯨ ꯍꯥꯏꯕ ꯋꯥꯐꯝ ꯑꯁꯤ ꯊꯝꯖꯒꯦ꯫ ꯂꯩꯉꯥꯛꯅ ꯆꯨꯔꯥꯆꯥꯟꯄꯨꯔ ꯑꯃꯗꯤ ꯃꯣꯔꯦꯗꯒꯤ ꯂꯥꯟꯖꯦꯜꯂꯛꯂꯤꯕ ꯃꯤꯑꯣꯏꯁꯤꯡꯕꯨ ꯑꯃꯠꯇ ꯑꯣꯏꯅ ꯄꯨꯟꯁꯤꯟꯗꯨꯅ ꯄ꯭ꯔꯤ ꯐꯦꯕ꯭ꯔꯤꯀꯦꯇꯦꯗ ꯍꯥꯎꯁꯇ ꯄꯨꯟꯅ ꯊꯝꯅꯕ ꯍꯣꯠꯅꯔꯛꯂꯤꯕ ꯑꯁꯤ ꯏꯁꯥ ꯏꯁꯥꯒꯤ ꯌꯨꯝꯗ ꯍꯟꯖꯤꯜꯂꯅꯨ ꯍꯥꯏꯕꯒ ꯃꯥꯟꯅꯔꯕ꯭ꯔꯥ ꯍꯥꯏꯅ ꯁꯃꯨꯔꯧ ꯍꯥꯌꯔ ꯁꯦꯀꯦꯟꯗꯔꯤ ꯁ꯭ꯀꯨꯜꯒꯤ ꯔꯤꯂꯤꯐ ꯀꯦꯝꯞꯇ ꯂꯩꯕ ꯂꯥꯏꯁ꯭ꯔꯝ ꯑꯣꯡꯕꯤ ꯗꯦꯕꯦꯁ꯭ꯔꯤꯅ ꯐꯣꯡꯗꯣꯛꯈ꯭ꯔꯦ꯫ ꯋꯥꯐꯝ ꯑꯁꯤ ꯉꯁꯤ ꯑꯔꯥꯝꯕꯥꯏ ꯇꯦꯡꯒꯣꯜ ꯌꯨꯅꯤꯠ 27 ꯑꯃꯗꯤ ꯁꯃꯨꯔꯧ ꯑꯄꯨꯟꯕ ꯃꯩꯔꯥ ꯄꯥꯏꯕꯤꯒ ꯄꯨꯟꯅ ꯈꯨꯠꯁꯝꯅꯗꯨꯅ ꯁꯃꯨꯔꯧ ꯈꯨꯋꯥꯏ ꯂꯝꯄꯥꯛꯇ ꯄꯥꯡꯊꯣꯛꯈꯤꯕ ꯁꯃꯨꯔꯧ higher secondary school relief camp ꯑꯃꯗꯤ ꯏꯔꯝ ꯁꯤꯐꯥꯏ ꯍꯥꯌꯔ ꯁꯦꯀꯦꯟꯗꯔꯤ ꯁ꯭ꯀꯨꯜ ꯔꯤꯂꯤꯐ ꯀꯦꯝꯞꯇ ꯂꯩꯕ IDPꯁꯤꯡꯒꯤ ꯑꯣꯏꯕ ꯅꯤꯉꯣꯜ ꯆꯥꯛꯀꯧꯕꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯐꯣꯡꯗꯣꯔꯛꯄꯗ, ꯃꯤꯌꯥꯝꯁꯤꯡꯒ ꯂꯩꯉꯥꯛꯀ ꯑꯃꯠꯇ ꯑꯣꯏꯅ ꯄꯨꯟꯁꯤꯟꯗꯨꯅ IDPꯁꯤꯡꯕꯨ ꯍꯥꯟꯅꯒꯤ ꯌꯨꯝꯗ ꯆꯪꯕ ꯉꯝꯅꯕ ꯍꯣꯠꯅꯕꯤꯌꯨ ꯍꯥꯏꯅ ꯐꯣꯡꯗꯣꯛꯈꯤ꯫ ꯀꯅꯥ ꯑꯃꯠꯇ ꯂꯩꯇꯕ꯭ꯔꯥ ꯍꯥꯏꯕꯒꯤ ꯋꯥꯈꯜꯂꯣꯟꯗ ꯂꯩꯔꯝꯃꯒꯁꯨ, ꯏꯆꯤꯜ ꯏꯅꯥꯎ, ꯏꯃꯥ ꯏꯆꯥ ꯃꯌꯥꯝ ꯑꯃ ꯑꯩꯈꯣꯏꯒꯤꯗꯃꯛꯇꯁꯨ ꯂꯦꯞꯄꯤꯔꯤ ꯍꯥꯏꯕꯁꯦ, ꯁꯤꯒꯤ ꯃꯊꯛ ꯈꯜꯂꯒꯁꯨ ꯏꯁꯥꯅ ꯆꯥꯎꯊꯣꯛꯆꯕꯁꯨ ꯄꯣꯛꯆꯩ꯫ ꯆꯥꯎꯊꯣꯛꯆꯔꯤꯉꯩ ꯃꯊꯛꯁꯤꯗ ꯇꯉꯥꯏ ꯐꯗꯅ ꯌꯨꯝ ꯍꯥꯏꯕꯁꯦ ꯁꯤꯗꯤ ꯍꯟꯖꯟꯅꯤꯡꯕꯒꯤ ꯑꯗꯨꯛꯀꯤ ꯃꯇꯤꯛ ꯄꯦꯟꯗꯅ ꯂꯩꯖꯔꯤ꯫ ꯁꯔꯀꯥꯔꯅ ꯀꯔꯝꯕ ꯈꯣꯡꯊꯥꯡ ꯆꯠꯄꯤꯔꯤꯅꯣ ꯍꯥꯏꯕꯁꯨ ꯈꯪꯗꯦ꯫ ꯀꯦꯝꯗ ꯂꯩꯕꯅꯤꯅ ꯊꯥꯡꯉꯩ ꯁꯦꯡꯅ ꯍꯥꯏꯔꯕꯗ ꯃꯄꯤ ꯃꯄꯥ ꯑꯣꯏꯕ ꯀꯥꯡꯕꯨꯁꯤꯡꯁꯤꯒ ꯂꯩꯕꯤꯔꯤꯕ ꯏꯆꯤꯟ ꯂꯥꯟꯒꯤꯗꯃꯛꯇ ꯃꯥꯌꯣꯛꯅꯔꯤꯕ ꯏꯆꯤꯟ ꯏꯅꯥꯎ ꯃꯌꯥꯝꯁꯦ, ꯁꯤꯒ ꯄꯨꯟꯅ ꯄꯨꯟꯁꯤꯟꯅꯔꯕ ꯃꯇꯝꯗ ꯏꯍꯧ ꯑꯆꯧꯕ ꯑꯃ ꯍꯟꯕ ꯉꯝꯕꯒꯤ ꯀꯦꯄꯥ ꯑꯗꯨ ꯂꯩꯅꯕ ꯄꯤꯕꯤꯌꯨ ꯍꯥꯏꯕꯁꯦ ꯁꯔꯀꯥꯔꯒꯤ ꯃꯥꯏꯀꯩꯗ ꯊꯝꯖꯅꯤꯡꯉꯤ꯫ ꯑꯩꯗꯤ ꯊꯥꯖꯕ ꯁꯨꯛꯊꯝ ꯊꯝꯗꯦ꯫ ꯊꯥꯖꯕ ꯊꯝꯗꯦ ꯍꯥꯏꯕ ꯃꯔꯝꯗꯤ ꯆꯨꯔꯆꯥꯟꯄꯨꯔ ꯍꯥꯏꯕ ꯂꯩꯕꯥꯛꯁꯤꯗ CM ꯃꯁꯥꯃꯛ ꯆꯪꯕ ꯉꯝꯈ꯭ꯔꯕ꯭ꯔꯕ? ꯁꯤ ꯍꯪꯅꯤꯡꯉꯦꯕ ꯑꯩ ꯀꯣꯏꯁꯟ꯫ ꯃꯥ ꯃꯁꯥꯃꯛ ꯆꯪꯕ ꯉꯝꯗꯕ ꯑꯩꯈꯣꯏꯅ, ꯑꯩꯈꯣꯏꯗꯤ ꯁꯤꯔꯨꯔꯣ ꯍꯥꯏꯅ ꯊꯥꯖꯤꯟꯒꯗ꯭ꯔꯥ ꯁꯤꯅꯦꯕ ꯑꯩꯅ ꯍꯪꯅꯤꯡꯉꯤ ꯀꯣꯏꯁꯟꯁꯦ꯫ ꯀꯩ ꯍꯥꯏꯅꯤ, ꯁꯤꯗ ꯆꯥꯛꯀꯧꯕ ꯍꯥꯏꯕꯁꯤꯗꯤ ꯑꯩꯒꯤ ꯏꯆꯥ ꯏꯅꯥꯎ ꯑꯩꯅ ꯈꯣꯝꯖꯤꯜꯂꯒ ꯀꯧꯕ ꯉꯝꯕ ꯅꯠꯇꯦꯀꯣ꯫ ꯑꯗꯨꯅ ꯀꯦꯝꯗ ꯂꯩꯔꯤꯕ ꯑꯩꯈꯣꯏꯅ ꯑꯩꯒꯤ ꯏꯆꯥ ꯏꯅꯥꯎꯗ ꯀꯃꯥꯏꯅ, ꯑꯩꯒꯤ ꯏꯆꯥꯁꯤꯡꯗꯣ ꯀꯃꯥꯏꯅ ꯆꯥꯛꯀꯧꯕ ꯉꯝꯒꯅꯤ? ꯑꯗꯨꯅ ꯌꯨꯝꯗ ꯂꯩꯔꯒꯗꯤ ꯆꯥꯛ ꯆꯔꯥ ꯑꯃꯇ ꯑꯣꯏꯔꯁꯨ ꯆꯥꯃꯤꯟꯅꯕꯗꯣ, ꯑꯗꯨ ꯍꯔꯥꯎꯖꯕꯅꯤ꯫ ꯑꯗꯣ ꯃꯊꯪ ꯆꯍꯤ ꯅꯤꯉꯣꯜ ꯆꯥꯛꯀꯧꯕꯁꯦ ꯌꯧꯗ꯭ꯔꯤꯉꯩ ꯃꯃꯥꯡꯁꯤꯗ ꯌꯨꯝꯗ ꯍꯟꯖꯤꯟꯍꯟꯕꯤꯌꯨ ꯍꯥꯏꯕꯁꯦ ꯁꯤꯗꯤ ꯍꯥꯏꯖꯅꯤꯡꯉꯤ꯫ ꯃꯃꯥꯡ ꯊꯥꯒꯤ ꯇꯥꯔꯤꯛ 28ꯗꯒꯤ 30 ꯐꯥꯎꯕ ꯅꯦꯚꯦꯂꯤꯝ ꯁꯦꯜꯁꯦꯠ ꯃꯦꯗꯒꯥꯎꯟ ꯒꯋꯥꯒꯤ ꯃꯅꯣꯍꯔ ꯄꯔꯤꯀꯥꯔ ꯏꯟꯗꯣꯔ ꯁ꯭ꯇꯦꯗꯤꯌꯝꯗ ꯄꯥꯡꯊꯣꯛꯈꯤꯕ 31ꯁꯨꯕ ꯁꯕ ꯖꯨꯅꯤꯌꯔ ꯑꯃꯗꯤ ꯁꯦꯅꯤꯌꯔ ꯊꯥꯡ ꯇꯥ ꯆꯦꯝꯄꯤꯌꯟꯁꯤꯞ 2025ꯇ ꯃꯅꯤꯄꯨꯔꯒꯤ ꯁꯥꯟꯅꯔꯣꯏꯁꯤꯡꯅ ꯒꯣꯜ 49, ꯁꯤꯜꯚꯔ 8 ꯑꯃꯗꯤ ꯕ꯭ꯔꯣꯟꯖ 9 ꯄꯨꯟꯅ ꯑꯣꯚꯔꯑꯣꯜ ꯃꯦꯗꯜ 66 ꯐꯪꯉꯛꯈ꯭ꯔꯕ ꯁꯥꯟꯅꯔꯣꯏꯁꯤꯡ ꯑꯃꯗꯤ ꯁꯥꯟꯅꯔꯣꯏꯁꯤꯡꯕꯨ ꯇꯥꯛꯄꯤ ꯇꯝꯕꯤꯔꯤꯕ ꯑꯣꯖꯥꯁꯤꯡꯕꯨ ꯃꯈꯣꯏ ꯃꯈꯣꯏꯒꯤ ꯂꯩꯀꯥꯏꯒꯤ ꯃꯤꯑꯣꯏꯁꯤꯡꯅ ꯉꯁꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯇ ꯑꯣꯛꯈ꯭ꯔꯦ꯫ ꯁꯦꯅꯤꯌꯔ ꯊꯥꯡ ꯇꯥ ꯆꯦꯝꯄꯤꯌꯟꯁꯤꯞ 2025 ꯑꯗꯨꯗ ꯒꯣꯜ ꯃꯦꯗꯜ ꯐꯪꯂꯛꯈ꯭ꯔꯕ ꯁꯥꯟꯅꯔꯣꯏꯁꯤꯡꯒꯤ ꯃꯅꯨꯡꯗ ꯇꯦꯔꯥ ꯁꯥꯄꯝ ꯂꯩꯔꯛꯇꯒꯤ ꯅꯣꯡꯃꯥꯏꯊꯦꯝ ꯇꯣꯝꯕꯤꯅ ꯐꯣꯡꯗꯣꯔꯛꯄꯗ, ꯉꯁꯤ ꯁꯥꯟꯅꯔꯣꯏꯁꯤꯡꯅ ꯃꯥꯏ ꯄꯥꯛꯇꯨꯅ ꯂꯝꯗꯝ ꯑꯁꯤꯒꯤ ꯃꯥꯏ ꯄꯨꯔꯛꯇꯨꯅ ꯏꯔꯝꯗꯝꯗ ꯍꯜꯂꯛꯄ ꯃꯇꯝꯗ ꯂꯩꯕꯥꯛ ꯃꯤꯌꯥꯝꯅ ꯍꯔꯥꯎ ꯇꯌꯥꯝꯅ ꯑꯣꯛꯄꯤꯕꯕꯨ ꯍꯔꯥꯎꯕ ꯐꯣꯡꯗꯣꯛꯏ ꯍꯥꯏꯅ ꯐꯣꯡꯗꯣꯛꯄꯒ ꯂꯣꯏꯅꯅ ꯊꯥꯡ ꯇꯥ ꯍꯥꯏꯔꯤꯕ ꯃꯁꯥꯟꯅ ꯑꯁꯤ ꯃꯤꯌꯥꯝꯅ ꯊꯣꯏꯗꯣꯛ ꯍꯦꯟꯗꯣꯛꯅ ꯈꯪꯅꯔꯕ ꯃꯁꯥꯟꯅ ꯑꯃꯅꯤ ꯍꯥꯏꯅꯁꯨ ꯐꯣꯡꯗꯣꯛꯈꯤ꯫ 31ꯁꯨꯕ ꯁꯕ ꯖꯨꯅꯤꯌꯔ ꯑꯃꯗꯤ ꯁꯦꯅꯤꯌꯔ ꯏꯂꯦꯛꯁꯟ ꯑꯁꯤꯗ ꯑꯩꯈꯣꯏꯅ ꯒꯣꯜ ꯂꯧꯖꯔꯛꯄꯁꯤꯗ ꯑꯉꯥꯡꯁꯦ ꯉꯝꯃꯔꯣꯏ ꯍꯥꯏꯁꯦ꯫ ꯑꯁꯨꯛꯀꯤ ꯃꯇꯤꯛ ꯌꯥꯝꯅ ꯄꯣꯄꯨꯂꯔ ꯑꯣꯏꯕ ꯃꯁꯥꯟꯅ ꯑꯃꯅꯦꯅ ꯃꯌꯥꯝꯗꯁꯨ ꯑꯩꯅ ꯍꯥꯏꯖꯔꯤ꯫ ꯑꯃꯨꯛ ꯍꯟꯅ ꯄꯤꯖꯔꯤ꯫ ꯌꯨꯝꯗꯒꯤ ꯍꯦꯟꯕ ꯀꯔꯤꯁꯨ ꯂꯩꯇꯦ, ꯑꯗꯨꯕꯨ ꯃꯇꯤꯛ ꯆꯥꯕ ꯁꯦꯀ꯭ꯌꯨꯔꯤꯇꯤ ꯄꯤꯗ꯭ꯔꯤꯕ ꯃꯈꯩ ꯔꯤꯂꯤꯐ ꯀꯦꯝꯞꯇꯒꯤ ꯍꯟꯕ ꯉꯝꯂꯣꯏ ꯍꯥꯏꯅ IDP ꯁꯣꯔꯣꯛꯈꯥꯏꯕꯝ ꯑꯔꯄꯅꯥꯅ ꯐꯣꯡꯗꯣꯔꯛꯂꯤ꯫ ꯑꯃꯗꯤ ꯂꯤꯂꯣꯡ ꯑꯦꯁꯦꯝꯕ꯭ꯂꯤ ꯀꯣꯟꯁꯇꯤꯇ꯭ꯋꯦꯟꯁꯤꯒꯤ MLA MD Abdul ꯅꯁꯤꯔꯒꯤ ꯃꯤꯠꯌꯦꯡ ꯃꯈꯥꯗ ꯍꯟꯗꯛ ꯃꯣꯔꯦꯗ ꯌꯨꯝ 11 ꯃꯩꯅ ꯆꯥꯛꯈꯤꯕꯅ ꯑꯋꯥꯕ ꯇꯥꯔꯕꯁꯤꯡ, ꯂꯣꯏꯅꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯩꯔꯤꯕ IDPꯁꯤꯡꯗ ꯃꯅꯤꯄꯨꯔꯤ ꯃꯨꯁꯂꯤꯝ ꯀꯥꯎꯟꯁꯤꯜ ꯃꯣꯔꯦ, MMCꯒ ꯈꯨꯠꯁꯝꯅꯗꯨꯅ ꯇꯦꯡꯕꯥꯡꯈ꯭ꯔꯦ꯫ ꯉꯁꯤꯒꯤ ꯑꯣꯏꯅ ꯅꯣꯔꯊ ꯏꯁ꯭ꯠ ꯋꯤꯟꯗꯣ TVꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯇꯥꯡ ꯑꯁꯤ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯃꯥꯁꯇꯔ ꯇꯧꯕꯤꯅꯤꯡꯕ ꯃꯍꯩꯔꯣꯏꯁꯤꯡꯒꯤꯗꯃꯛꯇ ꯁ꯭ꯄꯥꯔꯀꯜ ꯏꯖꯨ ꯁꯔꯚꯤꯁꯅ ꯑꯦꯕ꯭ꯔꯣꯗꯇ ꯃꯥꯁꯇꯔ ꯇꯧꯕ ꯌꯥꯕꯒꯤ ꯈꯨꯗꯣꯡꯆꯥꯕ ꯄꯤꯖꯔꯤ꯫ ꯃꯦꯅꯦꯖꯃꯦꯟꯠ, ꯏꯟꯖꯤꯅꯤꯌꯔꯤꯡ, ꯄ꯭ꯔꯣꯐꯦꯁꯅꯦꯜ ꯀꯣꯔꯁ ꯌꯥꯎꯅ ꯑꯦꯅꯤ ꯁꯕꯖꯦꯛꯇ ꯃꯥꯁꯇꯔ ꯇꯧꯕꯒꯤ ꯈꯨꯗꯣꯡꯆꯥꯕ ꯄꯤꯖꯔꯤ꯫ ꯇꯝꯕꯤꯅꯤꯡꯕ ꯃꯍꯩꯔꯣꯏꯁꯤꯡꯒꯤꯗꯃꯛꯇ course selection, documentation, English language training, visa application, mock interview preparation, ꯑꯦꯀꯣꯃꯣꯗꯦꯁꯟꯅꯆꯤꯡꯕ ꯁ꯭ꯄꯥꯔꯀꯜꯒꯤ ꯃꯥꯏꯀꯩꯗꯒꯤ ꯃꯇꯦꯡ ꯄꯤꯖꯔꯤ꯫ ꯂꯣꯏꯅꯅ 100% education loan, scholarship facilities, part time job ꯑꯦꯁꯤꯁꯇꯦꯟꯠꯀꯤ ꯈꯨꯗꯣꯡꯆꯥꯕꯁꯨ ꯄꯤꯖꯔꯤ꯫ ꯍꯥꯏꯔꯤꯕ ꯀꯟꯇ꯭ꯔꯤꯁꯤꯡ ꯑꯗꯨꯗꯤ UK, USA, Ireland, Australia, Russia, Italy, ꯖꯔꯃꯅꯤꯅꯆꯤꯡꯕꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ ꯃꯥꯁꯇꯔ ꯇꯧꯕꯤꯅꯤꯡꯕ ꯃꯍꯩꯔꯣꯏꯁꯤꯡꯒꯤꯗꯃꯛ Step into a world of endless possibilities with 18 dynamic faculties and 180-plus courses. Unlock your potential with industrial-ready training and placements. SGT University, empowering tomorrow's leaders. Welcome to Uttaranchal.